ꯉꯁꯤ ꯄꯥꯡꯊꯣꯛꯂꯤꯕ ꯊꯧꯔꯝ ꯑꯁꯤ ꯌꯥꯏꯔꯣꯟ ꯑꯁꯤꯕꯨ, ꯌꯥꯏꯔꯣꯟ ꯍꯥꯏꯗꯤ ꯙꯔꯃꯕꯨ ꯍꯥꯏꯕꯅꯤꯀꯣ, ꯃꯩꯇꯩꯔꯣꯟꯗ ꯙꯔꯃ ꯀꯧꯏ꯫ ꯙꯔꯃ ꯑꯁꯤꯕꯨ, ꯌꯥꯏꯔꯣꯟ ꯑꯁꯤꯕꯨ ꯁꯟꯗꯣꯛꯄꯤꯔꯝꯕ ꯑꯩꯈꯣꯏꯒꯤ ꯏꯊꯩꯀꯥꯟ ꯀꯧꯕ ꯏꯄꯨꯔꯣꯏ ꯁꯤꯗꯕ ꯂꯥꯏꯅꯤꯡꯊꯧ ꯁꯅꯥꯃꯍꯤ ꯍꯨꯝꯅꯤꯁꯨꯕ ꯏꯄꯨꯔꯣꯏ ꯃꯥꯒꯤ ꯁꯥꯌꯣꯟ ꯂꯥꯛꯇꯅ ꯆꯠꯀꯤ ꯑꯔꯣꯏꯕ ꯃꯇꯥꯡ ꯑꯁꯤꯗ ꯏꯊꯩꯀꯥꯟ ꯀꯣꯂꯣꯏ ꯃꯤꯡꯂꯦꯟ ꯂꯧꯗꯅ ꯁꯥꯌꯣꯟ ꯂꯩ꯫ ꯏꯕꯨꯡꯉꯣ ꯑꯁꯤꯅ ꯊꯝꯃꯝꯕ ꯑꯩ ꯈꯤꯇꯪ ꯇꯦꯟꯁꯤꯟꯖꯒꯦ꯫ ꯃꯅꯥꯏ ꯑꯃ ꯈꯨꯃꯟ ꯄꯣꯏꯔꯩꯇꯣꯟ ꯍꯥꯏꯗꯅ ꯕꯥꯝ ꯂꯝꯗꯝꯗ ꯈꯣꯏꯔꯤ ꯇꯥꯔꯝꯃꯤ꯫ ꯃꯍꯥꯛ ꯑꯁꯤ ꯂꯣꯏꯅꯅ ꯄꯨꯗꯨꯅ ꯂꯝꯗꯝ ꯀꯌꯥ ꯀꯌꯥꯗ ꯈꯨꯟꯊꯣꯛꯂꯝꯃꯤ, ꯈꯨꯟꯁꯦꯝꯂꯝꯃꯤ, ꯂꯥꯏꯕꯨꯡ ꯀꯌꯥ ꯂꯤꯡꯉꯝꯃꯤ꯫ ꯃꯊꯪ ꯇꯥꯔꯛꯄꯗ ꯍꯥꯏꯔꯤꯕ ꯂꯝꯗꯝ ꯈꯨꯕꯝ ꯑꯁꯤꯗ ꯏꯕꯨꯡꯉꯣ ꯈꯨꯃꯟ ꯄꯣꯏꯔꯩꯇꯣꯟ ꯃꯍꯥꯛꯀꯤ ꯅꯨꯡꯁꯤ ꯊꯧꯖꯥꯜꯗꯒꯤ ꯍꯤꯡꯒꯣꯜꯁꯤꯗ ꯄꯣꯛꯄꯤꯔꯝꯕ, ꯃꯤꯡ ꯑꯣꯏꯅ ꯄꯟꯖꯔꯕꯗ ꯇꯥꯏꯕꯪꯒꯤ ꯃꯆꯥꯟ ꯍꯥꯏꯅ ꯈꯪꯅꯔꯤꯕ ꯃꯤꯑꯣꯏ ꯈꯨꯗꯤꯡꯃꯛꯅ ꯃꯍꯥꯛ ꯑꯁꯤ ꯄꯣꯏꯔꯩ ꯁꯤꯇꯣꯟ ꯍꯥꯏꯅ ꯌꯥꯏꯔꯣꯟ ꯑꯁꯤꯒꯤ ꯃꯔꯝꯗ ꯍꯥꯏꯅ ꯈꯪꯅꯩ꯫ ꯃꯇꯨꯡ ꯇꯥꯕꯗ ꯑꯃꯨꯛ ꯂꯣꯟꯅ ꯊꯨꯞꯅ ꯊꯝꯃꯝꯕ ꯃꯍꯥꯛꯀꯤ ꯃꯤꯡꯂꯦꯟ ꯋꯥꯔꯤ ꯃꯇꯥꯡ ꯑꯃꯁꯨ ꯂꯩ꯫ ꯂꯣꯟꯅ ꯊꯨꯞꯅ ꯊꯝꯃꯝꯕ ꯃꯤꯡ ꯑꯁꯤꯅ, ꯃꯤꯡꯂꯦꯟ ꯑꯁꯤꯅ ꯃꯤꯇꯩ ꯂꯥꯛꯄ ꯍꯥꯏꯅ ꯄꯣꯠꯂꯣꯏ ꯃꯤꯡꯂꯦꯟ ꯊꯝꯂꯝꯃꯤ꯫ ꯏꯕꯨꯡꯉꯣ ꯃꯍꯥꯛꯅ ꯂꯤꯡꯉꯝꯃꯤꯕ ꯂꯥꯏꯕꯨꯡ ꯑꯁꯤ ꯃꯇꯝꯒꯤ ꯆꯛꯀꯤ ꯖꯥꯑꯣꯟ ꯑꯁꯤꯒꯤ ꯑꯋꯥ ꯑꯅꯥ ꯇꯥꯔꯛꯂꯕ ꯆꯤꯡꯉꯣꯏ ꯈꯦꯔꯦ ꯈꯣꯏ ꯃꯤꯉꯥꯎꯔꯛꯂꯦ ꯍꯥꯏꯅ ꯆꯤꯡꯉꯨ ꯄꯨꯌꯥꯗ ꯏꯅ ꯂꯩꯕ ꯋꯥꯍꯩ ꯂꯩ꯫ ꯆꯤꯡꯉꯨ ꯃꯥꯅ ꯈꯦꯔꯛꯄ ꯈꯣꯏ ꯉꯥꯎꯔꯛꯄ ꯃꯇꯝ ꯑꯁꯤꯗ ꯇꯥꯏꯕꯪ ꯑꯣꯏꯕꯒꯤ ꯍꯛꯆꯥꯡꯗ ꯀꯌꯥꯠꯇ ꯅꯨꯡꯗ ꯄꯥꯟꯗ ꯅꯞꯇꯨꯅ ꯇꯣꯡꯗꯨꯅ ꯆꯪꯂꯦ ꯍꯥꯏꯔꯒ ꯑꯉꯛ ꯑꯉꯥꯎ ꯆꯨꯔꯛꯏ꯫ ꯂꯥꯏꯊꯨꯡ ꯂꯥꯏꯅꯥ ꯀꯌꯥ ꯄꯛꯂꯛꯏ꯫ ꯑꯗꯨꯒꯨꯝꯂꯕ ꯑꯉꯛ ꯑꯉꯥꯎ ꯆꯨꯔꯕ ꯂꯥꯏꯊꯨꯡ ꯂꯥꯏꯅꯥ ꯄꯣꯛꯅꯐꯝ ꯑꯣꯏꯔꯕ, ꯁꯤꯗ ꯊꯧꯖꯥꯜꯒꯤ ꯃꯁꯛ ꯑꯣꯏꯔꯕ ꯑꯗꯨꯒꯨꯝꯕ ꯂꯥꯏꯕꯨꯡꯅꯤ꯫ ꯖꯥꯏꯔꯣꯟ ꯑꯁꯤꯕꯨ ꯊꯝꯕꯤꯔꯝꯕ ꯑꯩꯈꯣꯏꯒꯤ ꯍꯤꯟꯗꯨꯏꯖꯝꯗ ꯍꯥꯏꯔꯒ ꯒꯨꯔꯨ ꯍꯥꯏꯕ ꯇꯥꯔꯦ꯫ ꯃꯤꯇꯩ ꯑꯩꯈꯣꯏꯒꯤ ꯂꯥꯏꯅꯤꯡ ꯑꯁꯤꯒꯤ ꯄꯔꯝꯗꯅ ꯒꯨꯔꯨꯁꯤ ꯃꯔꯨ ꯍꯥꯏꯔꯒ ꯈꯪꯅꯩ꯫ ꯃꯔꯨ ꯃꯥꯅ ꯊꯝꯕꯤꯔꯝꯕ ꯆꯠꯅ ꯄꯊꯥꯞꯅꯤ꯫ ꯄꯨꯡ 24 ꯏꯕꯨꯙꯧ ꯇꯦꯡꯕꯥꯟꯕ ꯃꯄꯨ ꯃꯃꯩ ꯃꯌꯥ ꯆꯤꯛꯅ ꯇꯦꯡꯕꯥꯟꯕ ꯍꯥꯏꯕꯗꯤ ꯄꯨꯝꯅꯃꯛꯄꯨ ꯂꯥꯡꯒꯣꯟꯕꯤꯗꯨꯅ ꯂꯩꯔꯤꯕ ꯎꯊꯨꯞꯀꯤ ꯁꯤ ꯃꯔꯤ ꯅꯥꯏꯅ ꯃꯥꯏꯀꯩ ꯀꯥꯔꯜ ꯐꯥꯅ ꯂꯩꯔꯤꯕ ꯏꯕꯨꯙꯧꯒꯤ ꯁꯛꯇꯝ ꯑꯁꯤ ꯌꯦꯛꯆꯔꯒ ꯏꯔꯥꯠ ꯊꯧꯔꯝ ꯑꯁꯤ ꯄꯥꯡꯊꯣꯛꯄꯤꯔꯝꯕꯅꯤ꯫ ꯑꯗꯨꯅ ꯃꯍꯥꯛꯅ ꯄꯥꯡꯊꯣꯛꯄꯤꯔꯝꯕ ꯃꯇꯨꯡ ꯏꯟꯅ ꯑꯩꯈꯣꯏꯁꯨ ꯉꯁꯤ ꯐꯥꯎꯕꯗ ꯂꯦꯞꯇꯅ ꯏꯔꯥꯠ ꯊꯧꯔꯝ ꯑꯁꯤ ꯄꯥꯡꯊꯣꯛꯄ ꯂꯥꯛꯆꯕꯅꯤ꯫ ꯃꯥꯂꯦꯝꯒꯤ ꯐꯤꯔꯥꯟ ꯑꯁꯤ, ꯃꯥꯂꯦꯝ ꯍꯥꯏꯕꯁꯤ ꯃꯥꯂꯦꯝꯅꯤ, ꯄ꯭ꯔꯤꯊꯤꯕꯤꯁꯤ ꯀꯣ, ꯋꯥꯔꯜꯁ, ꯄ꯭ꯔꯤꯊꯤꯕꯤꯁꯤ, ꯃꯥꯂꯦꯝꯁꯤ ꯍꯥꯏꯕꯗꯤ ꯄꯨꯝꯅꯃꯛꯄꯨ ꯁꯨꯞꯅ ꯀꯣꯟꯕꯤ ꯇꯦꯡꯕꯥꯟꯕ ꯃꯄꯨ, ꯃꯁꯥꯗꯒꯤ ꯀꯔꯤꯒꯨꯝꯕ ꯑꯃꯠꯇ ꯈꯥꯎꯕ ꯂꯩꯇꯅ ꯂꯩꯁꯦꯝꯃꯛꯄ ꯃꯇꯝꯗ ꯄꯨꯡꯇꯦꯡ ꯇꯦꯡꯅ ꯄꯨꯊꯣꯛꯄꯤꯈꯤ ꯍꯥꯏꯗꯅ ꯇꯦꯡꯕꯥꯟꯕ ꯃꯄꯨ ꯍꯥꯏꯅ ꯄꯣꯠꯂꯣꯏ ꯃꯤꯡꯃꯦꯟ ꯑꯁꯤ ꯂꯧꯈꯤ꯫ ꯄꯨꯡ 24 ꯏꯔꯥꯠꯄ ꯑꯁꯤ ꯑꯩꯈꯣꯏꯅ ꯏꯔꯥꯠ ꯊꯧꯔꯝ ꯑꯁꯤꯅ ꯉꯝꯃꯤꯕ ꯃꯈꯩ ꯄꯨꯡ 24 ꯇꯧꯖꯔꯒꯗꯤ ꯌꯥꯏꯐꯕꯒꯤ ꯃꯁꯛ ꯑꯣꯏ, ꯑꯋꯥ ꯑꯅꯥ ꯀꯣꯛꯆꯕꯒꯤ ꯃꯁꯛ ꯑꯣꯏ꯫ ꯉꯝꯗ꯭ꯔꯒꯅ ꯄꯨꯡ 12 ꯐꯥꯎꯕꯒꯤ ꯃꯅꯨꯡꯁꯤꯗ ꯑꯣꯏꯔꯁꯨ ꯉꯝꯖꯔꯒꯗꯤ ꯉꯝꯖꯕ ꯈꯔ ꯊꯧꯒꯟꯖꯕꯗꯨꯅ ꯃꯄꯨꯅ ꯄꯦꯟꯕ ꯍꯥꯏꯕꯗꯨ ꯑꯣꯏ꯫ ꯃꯄꯨꯅ ꯄꯦꯜꯂꯒꯗꯤ ꯇꯥꯏꯕꯪ ꯄꯥꯟꯕ ꯑꯩꯈꯣꯏꯒꯤ ꯑꯄꯦꯟꯕ ꯍꯥꯏꯕꯁꯨ ꯑꯣꯏ꯫ ꯃꯄꯨꯅ ꯍꯔꯥꯎꯔꯒꯗꯤ ꯇꯥꯏꯕꯪ ꯄꯥꯟꯕ ꯆꯥꯗ ꯅꯧꯗ ꯑꯆꯠ ꯆꯠꯇ ꯑꯄꯥꯜ ꯑꯔꯪ ꯂꯩꯔꯤꯕ ꯈꯨꯗꯤꯡꯃꯛꯁꯨ ꯍꯔꯥꯎꯐꯝ ꯊꯣꯛꯏ ꯍꯥꯏꯕꯁꯤ ꯑꯩꯈꯣꯏ ꯃꯁꯥꯅ ꯇꯥꯔꯕ ꯋꯥꯐꯝꯅꯤ꯫ ꯅꯥꯎꯌꯣꯝ ꯍꯥꯏꯕꯁꯤ ꯌꯥꯝꯅ ꯂꯨꯕ, ꯌꯥꯝꯅ ꯀꯨꯞꯄ ꯅꯤꯡꯊꯩꯔꯣꯟꯅꯤ꯫ ꯂꯥꯏꯅꯤꯡꯊꯧ ꯁꯤꯗꯕꯅ ꯃꯇꯝ ꯃꯇꯥꯡ ꯌꯦꯡꯅ ꯁꯥꯏꯑꯣꯟꯈꯤꯕ ꯈꯣꯡꯕꯥꯟꯗ ꯂꯩꯔꯦ, ꯈꯣꯡꯕꯥꯟ ꯂꯥꯂꯨꯝꯕ ꯂꯩꯔꯛꯇ ꯂꯩꯔꯦ, ꯂꯩꯔꯛ ꯀꯣꯟꯁꯥꯡꯕ ꯂꯃꯛꯇ ꯂꯩꯔꯦ, ꯂꯃꯥꯕ ꯇꯨꯃꯛꯇ ꯂꯩꯔꯒ ꯇꯨꯃꯥꯕ ꯇꯤꯟꯅꯅꯒ ꯂꯩꯔ ꯑꯇꯤꯟꯕ, ꯉꯁꯤꯒꯤꯁꯨ ꯃꯑꯣꯡ ꯇꯝꯃꯤꯕ, ꯍꯌꯦꯡꯒꯤꯁꯨ ꯃꯑꯣꯡ ꯃꯃꯤ ꯂꯧꯔꯤꯕ ꯏꯕꯨꯡꯉꯣ ꯃꯍꯥꯛꯇꯨꯒꯤ ꯁꯥꯏꯑꯣꯟ ꯉꯥꯛꯇꯅꯤ꯫ ꯍꯥꯏꯔꯤꯕ ꯃꯤꯡꯈꯩꯔꯣꯟꯁꯦ ꯁꯣꯟꯖꯔꯒ ꯇꯤꯡꯌꯦꯠꯄ ꯂꯥꯏꯌꯦꯠꯄ, ꯑꯋꯥ ꯑꯅꯥ, ꯂꯥꯏꯊꯨꯡ ꯂꯥꯏꯅꯥ ꯀꯌꯥ ꯃꯤꯡꯈꯩꯔꯣꯟ ꯑꯗꯨꯗ ꯆꯦꯡ ꯊꯣꯏꯗꯤꯡ ꯑꯁꯤ ꯄꯤꯔꯒ ꯑꯋꯥ ꯑꯅꯥꯗꯨ ꯀꯣꯛꯆꯕ ꯑꯣꯏꯖꯩ ꯍꯥꯏꯗꯅ ꯑꯁꯨꯝꯅ ꯑꯩꯈꯣꯏꯒꯤ ꯌꯥꯏꯔꯣꯟ ꯑꯁꯤꯕꯨ ꯊꯝꯕꯤꯔꯝꯕ, ꯁꯟꯗꯣꯛꯄꯤꯔꯝꯕ ꯒꯨꯔꯨ ꯑꯗꯨꯅ ꯇꯥꯛꯄꯤꯔꯝꯃꯤ꯫ ꯑꯗꯨꯒꯤ ꯃꯇꯨꯡ ꯏꯟꯅ ꯑꯩꯈꯣꯏ ꯏꯔꯥꯠ ꯊꯧꯔꯝ ꯑꯁꯤ ꯇꯧꯖꯕꯅꯤ, ꯅꯥꯎꯔꯦꯝ ꯑꯁꯤ ꯇꯧꯖꯕꯅꯤ꯫ শৈলেন দাস। শৈলেন দাস। হ্যাঁ। আপনি এখান থেকে মানে কয়েক বছর থেকে এখানে আছে, আমিও দেখছি, ঠিক আছে? হ্যাঁ। আপনার কি বিশ্বাস এখানে আছে এই মন্দিরে, যে আপনার কি মানে বিশ্বাস আছে এখানে এলে আপনার মানে পরিপূর্ণ হয়, আপনার মানে দোয়াগুলা মানে আমি এখন বলতে যাই যদি, হ্যাঁ। তো বাবা আমরা সব কিছু সুন্দর করিয়া দিয়া গেছে। হ্যাঁ, বাবা আমরা অনেক কষ্ট ভোগ করছি, করার পরে আইছি, বাবা আমরা সব কিছু পূর্ণ করছে। পূর্ণ করে। হ্যাঁ, এখনো বর্তমানেও আমরা তানে ডাকলে তাইন আমাদের স্বপ্নে দেখা দেন, আমরারে কইয়া দেন সব কিছু, কিরকম চলতাম, কিরকম না, কইয়া দেন। হ্যাঁ, তার যাওয়ার দেহ ত্যাগের পরেও আমারে দেখা দিছে, দর্শন দিছে। হ্যাঁ, এখনো আমার এইটুকুন বিশ্বাস আছে যে যখন যা চাই তা বাবা আমাদের। মানে আমরা বাবা সবার মালিক। সবার মালিক। ꯀꯦꯃꯦꯔꯥꯗꯨꯁꯨ꯫